ꯃꯌꯥꯝꯕꯨ ꯊꯣꯏꯕꯤ ꯀꯩꯁꯥꯝꯅ ꯇꯥꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯌꯥꯏꯈꯣꯝꯕ ꯁꯝꯖꯦꯠꯁꯥꯕꯝ꯫ ꯍꯧꯖꯤꯛ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯃꯃꯥꯡꯉꯩ ꯃꯇꯝ ꯑꯃꯗ ꯑꯋꯥ ꯑꯅꯥ ꯂꯩꯇ꯭ꯔꯕ ꯍꯣꯡꯕ ꯂꯩꯕꯥꯛ ꯍꯥꯏꯅ ꯈꯪꯅꯕ ꯂꯩꯕꯥꯛ ꯑꯃꯈꯛ ꯂꯩꯔꯝꯃꯤ꯫ ꯂꯩꯕꯥꯛꯁꯤꯒꯤ ꯅꯤꯡꯊꯧ ꯁꯅꯥꯍꯣꯡꯕꯒꯤ ꯅꯥꯏꯇꯣꯝ ꯌꯥꯎꯖꯕꯤ ꯃꯃꯣꯝꯂꯣꯏ ꯅꯤꯡꯊꯤꯕꯤ ꯀꯧꯕꯤ ꯑꯃ ꯂꯩꯔꯝꯃꯤ꯫ ꯃꯃꯤꯡ ꯈꯛꯇ ꯅꯠꯇꯅ ꯅꯤꯡꯊꯤꯕꯤ ꯃꯁꯛ ꯃꯇꯧ ꯑꯁꯨꯛꯀꯤ ꯃꯇꯤꯛ ꯆꯪꯈꯣꯟꯕꯤ, ꯑꯌꯦꯡꯕ ꯑꯎꯕ ꯃꯤꯄꯨꯝ ꯈꯨꯗꯤꯡꯃꯛ ꯁꯨꯝꯍꯠꯄ ꯉꯝꯕꯒꯤ ꯃꯒꯨꯜ ꯆꯦꯟꯕꯤ ꯅꯨꯄꯤ ꯑꯃꯈꯛꯅꯤ꯫ ꯊꯪꯅꯕ ꯂꯩꯕꯥꯛ ꯀꯌꯥꯗꯒꯤ ꯃꯇꯤꯛ ꯃꯊꯧꯅꯥ ꯂꯩꯔꯕ ꯃꯁꯛ ꯃꯇꯧ ꯆꯪꯈꯣꯜꯂꯕ ꯂꯩꯕꯥꯛ ꯀꯌꯥꯒꯤ ꯔꯥꯖꯀꯨꯃꯥꯔ ꯀꯌꯥꯅ ꯔꯥꯖꯀꯨꯃꯥꯔ ꯅꯤꯡꯊꯤꯕꯤꯕꯨ ꯄꯥꯝꯃꯤ ꯅꯨꯡꯁꯤ ꯍꯥꯏꯗꯨꯅ ꯂꯨꯍꯣꯡꯅꯕ ꯀꯌꯥꯔꯛ ꯍꯥꯏꯔꯛꯂꯕꯁꯨ ꯔꯥꯖꯀꯨꯃꯥꯔꯤ ꯅꯤꯡꯊꯤꯕꯤꯒꯤ ꯊꯃꯣꯏꯕꯨ ꯁꯨꯝꯍꯠꯍꯟꯕ ꯉꯝꯕ ꯔꯥꯖꯀꯨꯃꯥꯔ ꯑꯃꯠꯇ ꯌꯥꯎꯔꯝꯗꯦ꯫ ꯃꯔꯝꯗꯤ ꯔꯥꯖꯀꯨꯃꯥꯔꯤ ꯅꯤꯡꯊꯤꯕꯤ ꯏꯁꯩꯕꯨ ꯌꯥꯝꯅ ꯄꯥꯝꯖꯕꯤ ꯅꯨꯄꯤ ꯑꯃ ꯑꯣꯏꯕꯅ ꯃꯥꯒꯤ ꯃꯄꯨꯔꯣꯏꯕ ꯑꯣꯏꯒꯗꯕ ꯃꯍꯥꯛꯇꯤ ꯏꯁꯩ ꯁꯛꯄ ꯌꯥꯝꯅ ꯍꯩꯕ ꯃꯤꯑꯣꯏ ꯑꯃ ꯑꯣꯏꯍꯟꯕ ꯄꯥꯝꯕꯅ ꯃꯍꯥꯛꯅ ꯑꯃꯠꯇ ꯌꯥꯔꯝꯗꯦ꯫ ꯋꯥꯔꯛꯂꯕ ꯃꯇꯝꯗ ꯃꯥꯒꯤ ꯂꯩꯕꯥꯛꯀꯤ ꯁꯩꯁꯛꯄꯤ ꯁꯩꯁꯛꯄ ꯀꯌꯥ ꯀꯧꯗꯨꯅ ꯏꯁꯩ ꯁꯛꯍꯟꯗꯨꯅ ꯑꯋꯥ ꯄꯣꯊꯥꯖꯔꯝꯃꯤ꯫ ꯑꯗꯨꯕꯨ ꯃꯈꯣꯏꯒꯤ ꯂꯩꯕꯥꯛꯀꯤ ꯁꯩꯁꯛꯄꯤ ꯁꯩꯁꯛꯄ ꯀꯌꯥꯒꯤ ꯈꯣꯟꯖꯦꯜ ꯀꯌꯥ ꯑꯗꯨꯅ ꯔꯥꯖꯀꯨꯃꯥꯔꯤ ꯅꯤꯡꯊꯤꯕꯤ ꯑꯌꯥꯝꯕ ꯃꯇꯝꯗ ꯃꯥꯒꯤ ꯊꯃꯣꯏ ꯄꯦꯜꯍꯟꯕ ꯉꯝꯗꯕꯅ ꯃꯥꯒꯤ ꯊꯃꯣꯏ ꯄꯦꯜꯍꯟꯕ ꯉꯝꯒꯗꯕ ꯃꯤꯑꯣꯏ ꯑꯃ ꯃꯅꯥꯛꯇ ꯂꯦꯡꯗꯅ ꯂꯩꯍꯟꯕꯗꯨꯃꯛ ꯄꯥꯝꯂꯝꯃꯤ꯫ ꯑꯗꯨꯕꯨ ꯑꯗꯨꯝ ꯑꯣꯏꯅꯃꯛ ꯔꯥꯖꯀꯨꯃꯥꯔꯤ ꯅꯤꯡꯊꯤꯕꯤꯅ ꯄꯥꯝꯂꯤꯕ ꯃꯥꯒꯤ ꯊꯃꯣꯏ ꯄꯦꯜꯍꯟꯕ ꯉꯝꯒꯗꯕ ꯃꯤꯑꯣꯏ ꯑꯗꯨꯗꯤ ꯊꯤꯕ ꯐꯪꯂꯝꯗꯦ꯫ ꯁꯣꯝꯗꯅ ꯍꯣꯡꯕ ꯂꯩꯕꯥꯛꯀꯤ ꯆꯤꯡꯌꯥꯗ ꯃꯤ ꯌꯥꯝꯅ ꯇꯥꯖꯗꯕ ꯈꯨꯜ ꯃꯆꯥ ꯑꯃ ꯂꯩꯔꯝꯃꯤ꯫ ꯈꯨꯜ ꯑꯗꯨꯗ ꯃꯃꯥ ꯃꯆꯥꯈꯛ ꯂꯩꯖꯕ ꯏꯃꯨꯡ ꯑꯃ ꯂꯩꯔꯝꯃꯤ꯫ ꯃꯃꯥ ꯂꯨꯈ꯭ꯔꯥꯕꯤꯗꯨꯒꯤ ꯃꯃꯤꯡ ꯂꯩꯕꯥꯛꯂꯩ ꯀꯧꯔꯝꯃꯤ, ꯑꯗꯨꯒ ꯃꯆꯥꯅꯨꯄꯥꯗꯨꯒꯤ ꯃꯃꯤꯡꯅ ꯊꯋꯥꯟ ꯍꯥꯏꯅ ꯈꯪꯅꯔꯝꯃꯤ꯫ ꯃꯃꯥ ꯃꯆꯥꯒꯤ ꯅꯣꯡꯃꯒꯤ ꯆꯔꯥ ꯇꯥꯟꯅꯕ ꯍꯣꯠꯅꯕꯗ ꯂꯩꯕꯥꯛꯂꯩ ꯄꯥꯠꯇ ꯀꯨꯝꯗꯨꯅ ꯉꯥ ꯐꯥꯔꯨꯔꯒ ꯅꯣꯡꯃꯒꯤ ꯆꯔꯥ ꯅꯣꯡꯈꯠꯅꯔꯝꯃꯤ꯫ ꯊꯋꯥꯟꯁꯨ ꯆꯥꯎꯕ ꯁꯥꯔꯦꯞ ꯐꯥꯔꯛꯂꯕ ꯃꯁꯛ ꯃꯇꯧ ꯌꯥꯝꯅ ꯐꯖꯕ, ꯍꯦꯛ ꯌꯦꯡꯕꯗ ꯁꯑꯣꯡ ꯁꯕꯥꯟꯗ ꯅꯨꯄꯥꯗ ꯅꯨꯄꯥ ꯃꯥꯟꯕ ꯅꯨꯄꯥ ꯊꯣꯛꯄ ꯃꯤꯑꯣꯏ ꯑꯃ ꯑꯣꯏꯕꯅ ꯈꯨꯜꯗꯨ ꯂꯩꯔꯤꯕ ꯂꯩꯁꯥꯕꯤ ꯀꯌꯥꯅ ꯊꯋꯥꯟꯕꯨ ꯑꯄꯥꯝ ꯅꯨꯡꯁꯤ ꯄꯣꯛꯅꯔꯝꯃꯤ꯫ ꯑꯗꯨꯕꯨ ꯊꯋꯥꯟꯗꯤ ꯃꯃꯥꯒ ꯅꯣꯡꯃ ꯅꯣꯡꯃꯒꯤ ꯆꯔꯥ ꯑꯃ ꯐꯪꯅꯕ ꯃꯥꯁꯨ ꯈꯨꯜꯒꯤ ꯁꯟ ꯃꯌꯥꯝ ꯑꯃ ꯃꯥꯅ ꯁꯦꯟꯅꯗꯨꯅ ꯃꯗꯨꯗꯒꯤ ꯐꯪꯖꯔꯛꯄ ꯇꯔꯦꯠ ꯁꯦꯟꯖꯥ ꯀꯌꯥ ꯑꯗꯨ ꯃꯃꯥ ꯂꯩꯕꯥꯛꯂꯩꯒꯤ ꯃꯐꯝꯗ ꯁꯤꯟꯅꯖꯔꯝꯃꯤ꯫ ꯅꯣꯡꯃ ꯅꯨꯃꯤꯗꯥꯡ ꯑꯃꯗ ꯍꯔꯥꯎ ꯍꯔꯥꯎ ꯅꯨꯡꯉꯥꯏ ꯅꯨꯡꯉꯥꯏꯔ ꯋꯥꯔꯤ ꯀꯌꯥ ꯁꯥꯟꯅꯗꯨꯅ ꯃꯃꯥ ꯃꯆꯥꯗꯨ ꯆꯥꯛ ꯆꯥꯃꯤꯟꯅꯔꯤ꯫ ꯊꯋꯥꯟꯅ, "ꯏꯃꯥ, ꯑꯩꯒꯤ ꯕꯥꯁꯤ ꯇꯦꯛꯈꯤꯕꯒꯤ ꯌꯥꯝ ꯅꯨꯡꯉꯥꯏꯇ꯭ꯔꯦ, ꯑꯗꯨꯅ ꯑꯅꯧꯕ ꯕꯥꯔꯁꯤ ꯑꯃ ꯁꯥꯅꯅꯕ ꯏꯃꯥꯅ ꯈꯨꯔꯥꯇꯣꯟ ꯃꯅꯤꯗ ꯈꯔ ꯑꯃꯨꯛ ꯍꯥꯏꯕꯤꯒꯦꯔꯣ?" "ꯍꯣꯏ ꯍꯣꯏ, ꯅꯪ ꯈꯨꯔꯥꯇꯣꯟꯗ ꯏꯃꯥꯅ ꯍꯥꯏꯕꯤꯒꯦ꯫ ꯑꯗꯣ ꯏꯕꯨꯡꯉꯣ, ꯅꯪꯅ ꯅꯣꯡ ꯍꯦꯛ ꯉꯥꯟꯕꯗꯒꯤ ꯃꯤꯒꯤ ꯁꯟꯌꯥꯝ ꯑꯃ ꯁꯦꯟꯅꯔꯤꯕꯅꯤ ꯍꯥꯏꯗꯅ ꯇꯧꯕꯗꯣ ꯏꯃꯥ ꯅꯨꯡꯉꯥꯏꯇꯦ꯫ ꯑꯗꯨꯅ ꯏꯃꯥꯒꯤ ꯏꯕꯨꯡꯉꯣ, ꯁꯟ ꯁꯦꯟꯕꯗꯨ ꯅꯠꯇꯕ ꯑꯇꯣꯞꯄ ꯊꯕꯛ ꯑꯃ ꯑꯣꯏꯅ ꯇꯧꯔꯣꯗꯅ." ꯑꯁꯨꯝꯅ ꯃꯆꯥꯗ ꯍꯥꯏꯖꯔꯛꯏ꯫ ꯊꯋꯥꯟꯗꯤ ꯀꯔꯤꯁꯨ ꯈꯟꯗꯅ ꯅꯣꯛꯂꯛꯇꯨꯅ ꯃꯃꯥꯗ ꯌꯦꯡꯂꯛꯏ, ꯑꯗꯨꯒ "ꯏꯃꯥ, ꯁꯟꯌꯥꯝ ꯑꯁꯤ ꯁꯦꯟꯅꯕ ꯅꯠꯇꯅ ꯀꯔꯤ ꯊꯕꯛ ꯇꯧꯗꯣꯏꯅꯣ? ꯑꯩꯒꯤ ꯈꯨꯠꯁꯨꯃꯟꯁꯨ ꯆꯥꯡ ꯅꯥꯏꯅ ꯑꯗꯨꯃꯛ ꯄꯤꯕꯤꯕꯁꯤꯅ ꯐꯩ ꯈꯟꯗꯅ ꯑꯩꯁꯨ ꯑꯗꯨꯝ ꯇꯧꯕꯅꯤ ꯏꯃꯥ." ꯂꯩꯕꯥꯛꯂꯩ ꯃꯆꯥꯒꯤ ꯋꯥꯗꯨ ꯇꯥꯕꯗ ꯃꯄꯨꯛꯅꯤꯡ ꯅꯨꯡꯁꯤꯗꯨꯅ ꯇꯨꯃꯤꯟ ꯂꯩꯈꯤꯔꯝꯃꯤ꯫ ꯇꯁꯦꯡꯕꯒꯤꯗꯤ ꯅꯥꯏꯇꯣꯝ ꯌꯥꯎꯖꯕ ꯃꯄꯥꯔꯤꯅꯤ꯫ ꯂꯩꯀꯥꯏꯒꯤ ꯁꯟꯌꯥꯝ ꯑꯃ ꯃꯇꯣꯝꯇꯅ ꯃꯇꯧ ꯀꯔꯝꯅ ꯁꯦꯟꯅꯔꯝꯒꯅꯤ ꯈꯟꯗꯨꯅ ꯃꯆꯥꯕꯨ ꯊꯕꯛ ꯑꯗꯨꯗꯒꯤ ꯇꯣꯛꯂꯣ ꯍꯥꯏꯅ ꯂꯩꯕꯥꯛꯂꯩ ꯃꯥꯁꯨ ꯍꯥꯏꯖꯔꯤꯕꯅꯤ꯫ ꯑꯗꯨꯕꯨ ꯆꯝꯖꯔꯕ ꯃꯆꯥꯅ ꯏꯆꯝ ꯆꯝꯅ ꯏꯃꯨꯡ ꯄꯨꯅꯕ ꯍꯣꯠꯅꯕꯗ ꯃꯥꯁꯨ ꯃꯇꯦꯡ ꯄꯥꯡꯂꯤꯕꯅꯤ ꯍꯥꯏꯅ ꯍꯥꯏꯔꯛꯄ ꯂꯩꯕꯥꯛꯂꯩꯒꯤ ꯃꯄꯨꯛꯅꯤꯡ ꯅꯨꯡꯁꯤꯕ ꯑꯃ ꯐꯥꯎꯔꯛꯂꯝꯃꯤ꯫ ꯃꯤꯂꯨ ꯑꯅꯤꯗꯨꯁꯨ ꯃꯄꯤꯔꯥ ꯆꯦꯜꯂꯛꯏ꯫ ꯃꯃꯥ ꯃꯆꯥ ꯑꯗꯨ ꯆꯥꯕ ꯊꯛꯄꯗ ꯂꯣꯏꯔꯗꯨꯅ ꯃꯁꯥ ꯃꯁꯥꯒꯤ ꯀꯥꯗ ꯆꯪꯗꯨꯅ ꯇꯨꯝꯅꯕ ꯇꯧꯅꯈ꯭ꯔꯦ꯫ ꯂꯩꯕꯥꯛꯂꯩꯗꯤ ꯇꯅꯧꯔꯕ ꯃꯆꯥꯒꯤ ꯃꯔꯥꯏꯕꯛꯁꯤ ꯑꯣꯟꯊꯣꯛꯅ ꯊꯤꯈ꯭ꯔꯦꯗ ꯍꯥꯏꯅ ꯈꯟꯗꯨꯅ ꯇꯨꯃꯤꯟꯅ ꯀꯞꯆꯔꯤ꯫ ꯑꯗꯨꯒ ꯁꯣꯝꯗꯅ ꯊꯋꯥꯟꯁꯨ ꯃꯁꯥꯗꯣ ꯑꯣꯝꯆꯥꯛꯅꯩ ꯍꯥꯏꯗꯨꯅ ꯃꯄꯥꯟ ꯑꯗꯣꯝꯗ ꯍꯪꯆꯤꯠ ꯂꯥꯡꯕ ꯊꯣꯛꯂꯛꯇꯨꯅ ꯃꯧꯒꯣꯜ ꯎꯈꯣꯡꯇꯦꯟ ꯑꯗꯨꯗ ꯉꯥꯗꯨꯅ ꯇꯔꯪ ꯇꯔꯪ ꯊꯣꯛꯂꯤꯕ ꯊꯥꯖꯃꯥꯕꯨ ꯌꯦꯡꯗꯨꯅ ꯏꯁꯩ ꯁꯛꯂꯝꯃꯤ꯫ ꯊꯋꯥꯟ ꯃꯈꯣꯜ ꯌꯥꯝꯅ ꯐꯖꯩ, ꯏꯁꯩ ꯁꯛꯄꯗꯨ ꯌꯥꯝꯅ ꯄꯥꯝꯖꯩ, ꯏꯁꯩ ꯁꯛꯄꯕꯨ ꯌꯥꯝꯅ ꯄꯥꯝꯖꯕ ꯃꯤꯁꯛ ꯑꯃꯁꯨ ꯑꯣꯏꯕꯅꯤ꯫ ꯑꯋꯥꯕꯅ ꯌꯣꯝꯂꯕ ꯏꯃꯨꯡꯁꯤꯗ ꯇꯥꯏꯕꯪ ꯐꯥꯎꯔꯨꯕꯅ ꯃꯃꯥ ꯂꯥꯏꯔꯕꯤꯒꯤ ꯃꯇꯦꯡ ꯄꯥꯡꯅꯕ ꯍꯣꯠꯅꯕꯗ ꯃꯥꯅ ꯄꯥꯝꯖꯔꯤꯕ ꯏꯁꯩ ꯅꯣꯡꯃꯥꯏ ꯍꯥꯏꯕꯁꯤ ꯂꯥꯞꯅ ꯊꯝꯈ꯭ꯔꯕꯅꯤ꯫
ꯑꯗꯨꯕꯨ ꯃꯥꯅ ꯁꯟꯁꯤꯟꯕ ꯆꯠꯇꯨꯅ ꯆꯤꯡꯌꯥꯒꯤ ꯐꯖꯔꯕ ꯃꯐꯝ ꯀꯌꯥ ꯌꯦꯡꯗꯨꯅ ꯁꯪꯕꯥꯟꯅꯔꯕ ꯑꯇꯤꯌꯥꯕꯨ ꯌꯦꯡꯗꯨꯅ ꯁꯩꯊꯥꯗꯨꯅ ꯏꯁꯩ ꯈꯔ ꯈꯔ ꯁꯛꯄꯅꯤ꯫ ꯉꯁꯤꯒꯤ ꯑꯍꯤꯡ ꯑꯁꯤꯁꯨ ꯑꯣꯝꯆꯥꯛꯅꯩ ꯍꯥꯏꯅ ꯃꯄꯥꯟꯗ ꯍꯪꯆꯤꯠ ꯂꯥꯡꯕ ꯊꯣꯛꯂꯛꯄꯗ ꯑꯃꯛꯄ ꯌꯥꯎꯗ ꯊꯣꯛꯂꯤꯕ ꯊꯥꯖꯃꯥꯕꯨ ꯎꯔꯨꯔꯒ ꯊꯃꯣꯏꯗ ꯐꯥꯎꯔꯛꯄ ꯏꯊꯤꯜ ꯑꯗꯨ ꯁꯩꯊꯥꯗꯨꯅ ꯏꯁꯩ ꯑꯃ ꯁꯛꯂꯨꯕꯅꯤ ꯊꯋꯥꯟ ꯃꯥꯁꯨ꯫ ꯃꯆꯥꯒꯤ ꯏꯁꯩ ꯇꯥꯔꯨꯕꯗ ꯃꯃꯥ ꯂꯩꯕꯥꯛ ꯂꯩꯗꯤ ꯄꯨꯡꯉꯥꯎ ꯉꯥꯎꯕ ꯍꯥꯏꯕꯗꯨ ꯑꯣꯏꯈ꯭ꯔꯦ꯫ ꯃꯆꯥꯅ ꯏꯁꯩ ꯁꯛꯄ ꯄꯥꯝꯖꯩ ꯈꯪꯅ ꯈꯪꯅ ꯃꯃꯥ ꯑꯣꯏꯔꯤꯕ ꯃꯥꯅ ꯀꯔꯤꯁꯨ ꯇꯧꯕꯤꯕ ꯉꯝꯗꯕꯁꯤ ꯈꯜꯂꯨꯕꯗ ꯂꯩꯕꯥꯛ ꯂꯩ ꯌꯥꯝꯅ ꯅꯨꯡꯉꯥꯏꯖꯔꯝꯗꯦ꯫ ꯑꯗꯨꯝꯅ ꯉꯥꯏꯍꯥꯛ ꯂꯩꯔꯝꯂꯒ ꯂꯩꯕꯥꯛ ꯂꯩꯒꯤ ꯋꯥꯈꯜꯗ ꯀꯔꯤ ꯈꯜꯂꯕꯅꯣ ꯈꯪꯗꯦ ꯃꯥꯏꯊꯣꯡꯗ ꯅꯣꯛꯐꯦꯠ ꯇꯧꯔꯝꯃꯤ ꯑꯗꯨꯒ ꯇꯨꯝꯕ ꯆꯪꯈ꯭ꯔꯦ꯫ ꯊꯋꯥꯟꯁꯨ ꯉꯥꯏꯍꯥꯛ ꯍꯪꯆꯤꯠ ꯂꯥꯡꯂꯝꯂꯒ ꯑꯗꯨꯃꯛ ꯃꯥꯁꯨ ꯇꯨꯝꯕ ꯆꯪꯈꯤꯔꯝꯃꯤ꯫ ꯏꯅꯨꯡ ꯍꯦꯛ ꯉꯥꯟꯕꯒ ꯂꯩꯕꯥꯛ ꯂꯩ ꯉꯁꯤꯗꯤ ꯍꯥꯟꯅꯒ ꯃꯥꯟꯅꯔꯝꯗꯦ꯫ ꯅꯣꯡꯃꯒꯤ ꯃꯥꯒꯤ ꯃꯊꯧ ꯊꯥꯗꯣꯛꯇꯨꯅ ꯈꯨꯜꯒꯤ ꯀꯩꯊꯦꯜ ꯑꯆꯧꯕꯗ ꯆꯠꯇꯨꯅ ꯉꯁꯤꯗꯤ ꯐꯖꯔꯕ ꯅꯤꯡꯊꯤꯔꯕ ꯐꯤꯖꯣꯜ ꯈꯔ ꯂꯩꯔꯨꯔꯦ꯫ ꯍꯜꯂꯛꯄꯒꯤ ꯂꯝꯕꯤꯗ ꯃꯆꯥꯅ ꯍꯥꯏꯕ ꯑꯗꯨꯃꯛ ꯇꯧꯗꯨꯅ ꯃꯅꯤꯒꯤ ꯃꯌꯨꯝꯗ ꯂꯥꯛꯇꯨꯅ ꯃꯆꯥꯒꯤ ꯕꯥꯔꯁꯤ ꯑꯃꯠꯇ ꯍꯌꯦꯡꯒꯤ ꯃꯅꯨꯡꯗ ꯄꯤꯕꯤꯗꯕ ꯌꯥꯗꯦ ꯍꯥꯏꯅ ꯍꯥꯏꯔꯨꯕꯗ ꯍꯥꯟꯅ ꯁꯦꯝꯗꯨꯅ ꯊꯝꯂꯝꯕ ꯕꯥꯔꯁꯤ ꯑꯅꯤꯈꯛ ꯃꯅꯤꯅ ꯄꯨꯊꯣꯔꯛꯇꯨꯅ ꯂꯩꯕꯥꯛ ꯂꯩ ꯌꯦꯡꯍꯜꯂꯝꯃꯤ꯫ ꯂꯩꯕꯥꯛ ꯂꯩꯁꯨ ꯃꯥꯒ ꯑꯌꯥꯎꯕ ꯇꯔꯦꯠ ꯁꯦꯟꯖꯥ ꯈꯔ ꯄꯨꯊꯣꯛꯇꯨꯅ ꯃꯅꯤꯗ ꯄꯤꯗꯨꯅ "ꯏꯕꯨꯡꯉꯣ, ꯅꯇꯩꯃꯗꯤ ꯑꯍꯦꯟꯕ ꯑꯃꯠꯇ ꯂꯩꯖꯗꯦ, ꯃꯔꯝ ꯑꯗꯨꯅ ꯁꯤ ꯅꯇꯩꯃꯅ ꯏꯅꯥꯎꯒꯤ ꯑꯋꯥꯃꯟ ꯑꯣꯏꯅ ꯄꯤꯔꯤꯕ ꯇꯔꯦꯠ ꯁꯦꯟꯖꯥꯁꯤ ꯂꯧꯁꯤꯜꯂꯣ." ꯃꯅꯤꯁꯨ ꯅꯣꯛꯂꯗꯨꯅ ꯂꯩꯕꯥꯛ ꯂꯩꯗ ꯌꯦꯡꯂꯒ "ꯌꯥꯔꯅꯤꯗ ꯏꯇꯩꯕꯦꯝꯃ, ꯏꯆꯥ ꯊꯋꯥꯅꯁꯨ ꯅꯅꯥꯎꯒꯤ ꯍꯥꯃꯦꯡꯁꯟ ꯀꯌꯥ ꯑꯃ ꯁꯦꯟꯕꯤꯕꯗ ꯑꯋꯥꯃꯟꯁꯨ ꯂꯧꯕꯤꯗꯦ꯫ ꯑꯗꯨꯒꯤꯁꯨ ꯃꯊꯛꯇ ꯑꯩꯈꯣꯏꯒꯤ ꯊꯕꯛ ꯑꯝꯇ ꯂꯩꯕꯗ ꯃꯥꯅ ꯍꯧꯍꯧ ꯇꯧꯗꯨꯅ ꯃꯇꯦꯡ ꯄꯥꯡꯕꯤꯔꯤꯕꯅꯤ꯫ ꯑꯗꯨꯅ ꯅꯅꯥꯎꯒꯤ ꯑꯋꯥꯃꯟ ꯊꯝꯕꯤꯔꯝꯒꯅꯨ." ꯃꯅꯤꯁꯨ ꯉꯁꯤꯒꯤ ꯂꯩꯕꯥꯛ ꯂꯩꯒꯤ ꯃꯑꯣꯡ ꯃꯇꯧ ꯑꯁꯤ ꯑꯉꯛꯄꯗꯤ ꯄꯣꯛꯂꯝꯃꯤ꯫ ꯂꯩꯕꯥꯛ ꯂꯩꯒꯤ ꯃꯄꯨꯔꯣꯏꯕꯅ ꯍꯦꯛ ꯂꯩꯈꯤꯗꯕꯗꯒꯤ ꯃꯆꯥꯒꯤ ꯈꯟꯕꯗ ꯋꯥꯖꯔꯤꯕꯅꯤ꯫ ꯅꯣꯡꯃꯇ ꯍꯔꯥꯎ ꯃꯤꯅꯣꯛ ꯇꯝꯂꯛꯇ꯭ꯔꯕ ꯃꯇꯩꯕꯦꯝꯃꯅ ꯉꯁꯤ ꯀꯔꯤꯒꯤ ꯑꯗꯨꯝꯅ ꯍꯔꯥꯎꯖꯔꯤꯕꯅꯣ ꯈꯜꯂꯗꯨꯅ ꯇꯞꯅ "ꯀꯔꯤꯒꯤꯅꯣ ꯏꯇꯩꯕꯦꯝꯃꯅ ꯉꯁꯤꯗꯤ ꯊꯋꯥꯟꯒꯤ ꯕꯥꯔꯁꯤ ꯑꯅꯤ ꯄꯨꯟꯅ ꯂꯧꯕꯤꯔꯤꯕꯁꯤꯕꯣ? ꯉꯁꯤꯁꯤ ꯏꯇꯩꯕꯦꯝꯃꯁꯤ ꯋꯥꯈꯜ ꯌꯥꯝꯅ ꯅꯨꯡꯉꯥꯏꯕ ꯃꯥꯜꯂꯤꯗ." ꯑꯁꯨꯝꯅ ꯋꯥ ꯑꯗꯨ ꯂꯩꯊꯣꯛꯇꯨꯅ ꯍꯪꯂꯛꯂꯝꯃꯤ꯫ ꯂꯩꯕꯥꯛ ꯂꯩꯁꯨ ꯉꯁꯤꯗꯤ ꯃꯇꯝ ꯀꯨꯏꯔꯕꯒꯤ ꯇꯨꯡꯗ ꯃꯉꯣꯟ ꯃꯤꯅꯣꯛ ꯑꯃ ꯅꯣꯛꯂꯛꯇꯨꯅ ꯇꯞꯅ ꯃꯅꯤꯗ ꯌꯦꯡꯂꯒ "ꯃꯅꯤ, ꯏꯆꯥꯁꯤ ꯏꯁꯩ ꯁꯛꯄ ꯌꯥꯝꯅ ꯄꯥꯝꯖꯩ ꯍꯥꯏꯅ ꯏꯇꯩꯃꯗꯤ ꯉꯔꯥꯡ ꯑꯍꯤꯡꯇꯅꯤ ꯈꯪꯂꯤꯕ꯫ ꯑꯗꯨꯅ ꯈꯨꯜꯁꯤꯗ ꯁꯨꯝ ꯂꯩꯍꯟꯕꯒꯤ ꯃꯍꯨꯠꯇ ꯀꯣꯅꯨꯡꯗ ꯏꯁꯩ ꯁꯛꯄ, ꯏꯁꯩ ꯅꯣꯡꯃꯥꯏꯕꯨ ꯄꯥꯝꯖꯕ ꯃꯤ ꯀꯌꯥ ꯂꯩꯔꯦ ꯍꯥꯏꯅ ꯇꯥꯏ꯫ ꯃꯔꯝ ꯑꯗꯨꯅ ꯏꯇꯩꯃꯒꯤ ꯂꯩꯖꯕ ꯑꯃꯗꯤ ꯅꯆꯥꯅ ꯇꯨꯡꯁꯤꯟꯖꯕ ꯇꯔꯦꯠ ꯁꯦꯟꯖꯥ ꯈꯔꯗꯨꯅ ꯏꯆꯥꯒꯤ ꯐꯖꯔꯕ ꯐꯤꯖꯣꯜ ꯀꯌꯥ ꯑꯃꯗꯤ ꯏꯆꯥꯒꯤ ꯕꯥꯔꯁꯤꯁꯤꯒ ꯂꯩꯕꯤꯗꯨꯅ ꯁꯅꯥ ꯀꯣꯅꯨꯡꯒꯤ ꯁꯩꯁꯛꯄ ꯑꯃ ꯑꯣꯏꯍꯜꯂꯒꯦ ꯍꯥꯏꯅ ꯈꯟꯕꯒꯤꯅꯤ." "ꯏꯇꯩꯕꯦꯝꯃ, ꯑꯗꯨꯗꯤ ꯌꯥꯝꯅ ꯐꯕ ꯊꯕꯛꯅꯤꯅ ꯀꯩꯅꯣ? ꯑꯗꯨꯒꯤꯁꯨ ꯃꯊꯛꯇ ꯏꯅꯤꯡꯊꯧꯅꯕꯨ ꯊꯧꯖꯥꯟꯕꯤꯔꯕꯗꯤ ꯏꯇꯩꯕꯦꯝꯃꯅ ꯋꯥꯖꯔꯤꯕꯗꯨꯁꯨ ꯈꯔꯗꯤ ꯁꯥꯐꯔꯅꯤ." ꯃꯅꯤꯅ ꯑꯁꯨꯝꯅ ꯃꯈꯥ ꯇꯥꯗꯨꯅ ꯍꯥꯏꯔꯛꯏ꯫ "ꯏꯇꯩꯕꯦꯝꯃ, ꯉꯥꯏꯍꯥꯛ ꯐꯝꯕꯤꯔꯝꯃꯨ, ꯅꯅꯥꯎꯒꯤꯁꯨ ꯉꯝꯖꯕ ꯃꯇꯦꯡ ꯈꯔ ꯄꯥꯡꯖꯒꯦ." ꯁꯤ ꯍꯥꯏꯔꯝꯂꯒ ꯃꯅꯤ ꯇꯥꯐꯤꯡ ꯇꯥꯐꯤꯡ ꯏꯃꯨꯡ ꯑꯗꯣꯝꯗ ꯆꯪꯈꯤꯔꯝꯃꯤ꯫ "ꯌꯥꯔꯦꯗ ꯃꯅꯤ, ꯏꯇꯩꯃꯒꯤ ꯂꯩꯖꯔꯤꯕ ꯇꯔꯦꯠ ꯁꯦꯟꯖꯥ ꯈꯔꯁꯤꯅ ꯀꯣꯟꯅꯔꯅꯤꯅꯦ꯫ ꯏꯇꯩꯕꯦꯝꯃꯒꯤ ꯇꯔꯦꯠ ꯁꯦꯟꯖꯥ ꯂꯩꯖꯕꯗꯨꯁꯨ ꯑꯗꯨꯝ ꯊꯝꯕꯤꯌꯨ, ꯅꯅꯥꯎꯒꯤꯁꯨ ꯏꯆꯥꯒꯤ ꯉꯝꯖꯕ ꯈꯔ ꯃꯇꯦꯡ ꯄꯥꯡꯖꯒꯦ ꯇꯧꯕꯅꯤ." ꯁꯤ ꯍꯥꯏꯔꯝꯂꯒ ꯏꯃꯨꯡꯗ ꯑꯗꯨꯃꯛ ꯆꯪꯈꯤꯔꯝꯃꯤ꯫ ꯉꯥꯏꯍꯥꯛꯀꯤ ꯃꯇꯨꯡ ꯃꯅꯤꯁꯨ ꯊꯣꯛꯂꯛꯇꯨꯅ ꯃꯈꯨꯠꯇ ꯄꯥꯏꯔꯤꯕ ꯇꯔꯦꯠ ꯁꯦꯟꯖꯥ ꯈꯔꯗꯨ ꯂꯩꯕꯥꯛ ꯂꯩꯒꯤ ꯃꯐꯝꯗ ꯄꯤꯔꯗꯨꯅ "ꯏꯇꯩꯕꯦꯝꯃ, ꯁꯤ ꯅꯅꯥꯎꯅ ꯉꯝꯖꯕ ꯈꯔ ꯏꯆꯥꯒꯤ ꯆꯠꯄꯗ ꯃꯇꯦꯡ ꯇꯧꯖꯕꯅꯤ, ꯌꯥꯝꯕꯗꯤ ꯅꯠꯇꯦ." ꯂꯩꯕꯥꯛ ꯂꯩꯁꯨ ꯏꯀꯥꯏ ꯏꯀꯥꯏꯅ ꯃꯅꯤꯅ ꯄꯤꯔꯛꯂꯤꯕ ꯇꯔꯦꯠ ꯁꯦꯟꯖꯥꯗꯨꯗ ꯃꯅꯤꯗ ꯌꯦꯡ ꯑꯃꯨꯛ ꯇꯧꯗꯨꯅ ꯇꯞꯅ ꯍꯥꯏꯔꯛꯏ꯫ "ꯀꯔꯤꯅꯣ ꯃꯅꯤ, ꯅꯪꯅ ꯇꯧꯔꯤꯕꯁꯤꯕꯣ? ꯅꯪꯒꯤ ꯕꯥꯔꯁꯤꯒꯤ ꯃꯃꯜꯁꯨ ꯂꯧ ꯍꯥꯏꯕ ꯌꯥꯗꯦ, ꯅꯪꯅ ꯑꯃꯨꯛ ꯅꯆꯥꯒꯤ ꯃꯇꯦꯡ ꯄꯥꯡꯕꯤꯔꯦ, ꯑꯗꯨꯅ ꯏꯇꯩꯃ, ꯅꯪꯒꯤ ꯇꯔꯦꯠ ꯁꯦꯟꯖꯥꯁꯦ ꯂꯧꯔꯔꯣꯏꯒꯦ, ꯁꯥꯎꯅꯨꯀꯣ." "ꯏꯇꯩꯕꯦꯝꯃ, ꯑꯗꯨꯝꯅ ꯍꯥꯏꯕꯤꯒꯅꯨ, ꯏꯆꯥꯒꯤ ꯉꯝꯖꯕ ꯃꯇꯦꯡ ꯄꯥꯡꯖꯕꯅꯤ꯫ ꯏꯆꯥꯒꯤ ꯈꯨꯗꯣꯜ ꯑꯣꯏꯅ ꯃꯈꯨꯔꯥ ꯑꯃ ꯑꯣꯏꯅ ꯕꯥꯔꯁꯤꯁꯤꯁꯨ ꯏꯆꯥꯗ ꯄꯤꯖꯕꯅꯤ, ꯑꯗꯨꯝꯅ ꯈꯟꯕꯤꯒꯅꯨ." ꯂꯩꯕꯥꯛ ꯂꯩꯁꯨ ꯏꯀꯥꯏ ꯏꯀꯥꯏꯅ ꯃꯅꯤꯅ ꯄꯤꯔꯤꯕ ꯇꯔꯦꯠ ꯁꯦꯟꯖꯥ ꯈꯔꯗꯨ ꯂꯧꯗꯨꯅ ꯃꯌꯨꯝ ꯇꯝꯅ ꯍꯜꯂꯛꯂꯝꯃꯤ꯫ ꯃꯇꯝꯅ ꯑꯁꯨꯝ ꯂꯦꯞꯇꯅ ꯆꯠꯈꯤꯕꯅ ꯍꯧꯖꯤꯛꯇꯤ ꯅꯨꯃꯤꯠꯁꯨ ꯇꯥꯈ꯭ꯔꯦ꯫ ꯊꯋꯥꯟꯁꯨ ꯃꯁꯥꯗ ꯋꯥꯕꯅ ꯂꯣꯏꯔꯗꯨꯅ ꯃꯥꯒꯤ ꯀꯥꯗ ꯆꯪꯉꯛꯇꯨꯅ ꯄꯣꯊꯥꯒꯦ ꯇꯧꯕꯒ ꯃꯥꯒꯤ ꯐꯃꯨꯡꯗ ꯂꯩꯔꯤꯕ ꯕꯥꯔꯁꯤ ꯑꯅꯤꯗꯨ ꯎꯕꯗ ꯌꯥꯝꯅ ꯍꯔꯥꯎꯖꯔꯝꯃꯤ꯫
Nok nok tuna Barsiani du paiduna mamabu kau-kauduna chakumadumna changlai. Ima! Ima! Asumna harau-harau mamabu kauduna chensilai leibak laisu ipa pakhatna. Kaidaurage ima sida laine? Asumna khumlai. Thawan su harau-harau chensilaktuna mamada Barsiani du utlaga harauna. Ima! Asumna kaurai. Leibak laisu masagi matau du yengladuna masu nokfe taurai aduga. Imana Isagi Barsiam ta sabiyu haina nang khuratonda hairubada nang khuratonda nangidamak pibirakpani Barsigi mamansu lahauga yade asumna paudam lammi thawansu harauna noksari masagi matau yengladuna tapna lebak leina ngasidi horenne chai singja buloibaga imaicha wari masana gata buleko chalu chalo isa waramlani potha jaruro asumna hairei Thawansu hoi ima hairamlaga harauna thokiduna mangolgi khongtena du phamduna basidu khongdu leikre ngehak leiragadi chak loiraduna harau harau mama masa punna chak adu saminarami chaba thakpa loiraduna mama masa wari kaya sanajarami lebak leina masa bu yengladuna tapna imagi bungo isana isei nongmai bu pamjai haiba ima khangi maramaduna ngasi imagi leijaba madi Nang imada pisilakpa tarit chenja khara imana tungsin biduna thamjabudusu punna puduna isagi phajaraba phijol khara leirure aduna nang hayengdagi yumasi thadoktuna sana konungdu chatlaga aphawa saisekpa ma oiba ngamnanaba hotnagadabani ko mama lebak legi wadu tabada thawan yamna haraujarami Sana konung usawa phangjaragani mana pamjaba saisakpa ma oiba ngamnanaba mamana magidamak tawiramba mayam asi khanbada mahak yamna haraujarami adubu thangnaba mikupta mama lairabidi matomta lehorani khanbada harauramba nuairamba kayadu mangkhirami nungshina mamabu yengladuna tapna thawana ima aisatlaroigeda aina sakrabadi imadi yumsida naitom lehoba haibdu oirani ima boina thadoktuna Atay mapam amatadaso chatpa pamdima Leibak laisu masagi pungning phajin biduna masagi makokta nushina nanbiraga imagi bungo ima isana aphawa saisakpa mo oidu lakpado ngairamge asukoi base nangi panthongna nungga kibadagi nangbo chauna dum yolakpada masi pungbadi ngamlaga itomta hingduna isa balakpa ngaibadi karigi ngamloi isana aphawa saisakpa mo oiduna khulgi miyamgi mamangda lemna lakpado imana ngairamge adamna wari ngak sanaramlaga ehingadu thengjilakle haiduna mama masadu pothana sem sanakre thawandi ahing asi tumthaba ngamlamde magi de khanbada nongmata momon minok tamak phangjaraktrabi mama bu thadoktuna mahak chatpadi pamdabani adubu mama na pamjariba aphawa saisakpa mo oiba haibududadi Tawan su yaraduna mamagi aningba simadi thungalege haina chap yungna lepkhre adumna wakhalna phungbangna du leiringaida ahinga duma sokhiduna inungan khibaga khanghautre adumna ayuk anganbadagi semsapa kaya tawduna harau harau mama masa punna chamin thakminaba loiraduna mamagi makhongsuqna khurumjaramlaga thawan sana konung tamna khongsan khirami masa sakiba maikeidu libak leisu Magi mi yingi wangmut lankidri phawba yengduna masu lehorami Ngasidi thawan hainingai leitana phajaba haibadu oirami mama lairabina leibiba ningthiraba phijol adu setladuna makhwangda ningthiraba barsi ma yeptuna asum lakpana sana konung yoraklami sana konung dasu lebak asigi hairaba saisakpa kaya ka khotuna isei sakpada phajaba tanabagi kumhai ma tawtuna leirami Maramaduna thawansu saisakpa amani haiba khangladuna sana konungda changbagi ayabado thongakpa lanmi kharaduna bibiraktuna chingpa turena sarokpa labuk lamhangda chenjongdu sanajarakpa thawan nasidi sana konung manungna sangwa phangjare amadi ningthiraba sana konungbu mamit makna u phangjaba haibadu oirami adumna mathang sum isei saklakpana thawangi tanja yorakladuna miyamamang adu thoktuna mahak kanano Kadai-dagi lakpano haibana singbadu mayam amadi ningthau amadi Rajkumari khangnaba haiduna taklami Thawangi phajaraba sawong sadadu urubada
ꯔꯥꯖꯀꯨꯃꯥꯔꯤꯒꯤ ꯊꯃꯣꯏꯗ ꯊꯋꯥꯟꯕꯨ ꯂꯣꯟꯅ ꯅꯨꯡꯁꯤꯕꯒꯤ ꯏꯊꯤꯜ ꯑꯃ ꯐꯥꯎꯈ꯭ꯔꯦ꯫ ꯊꯋꯥꯟꯁꯨ ꯃꯥꯒꯤ ꯈꯨꯜꯒꯤ ꯐꯖꯔꯕ ꯑꯃꯗꯤ ꯇꯥꯔꯝꯗꯥꯏ ꯅꯨꯃꯤꯠꯅ ꯆꯤꯡꯌꯥꯗ ꯅꯣꯟꯅ ꯌꯦꯡꯂꯛꯄ ꯃꯇꯝꯗ ꯅꯤꯡꯊꯤꯖꯕꯒꯤ ꯃꯁꯛ ꯃꯑꯣꯡ ꯀꯌꯥꯗꯨ ꯁꯩꯊꯥꯗꯨꯅ ꯏꯁꯩ ꯑꯃ ꯁꯛꯂꯛꯂꯝꯃꯤ꯫ ꯊꯋꯥꯟꯒꯤ ꯅꯨꯡꯁꯤꯔꯕ ꯈꯣꯟꯖꯦꯜ ꯑꯗꯨ ꯇꯥꯔꯨꯕꯗꯒꯤ ꯔꯥꯖꯀꯨꯃꯥꯔꯤ ꯅꯤꯡꯊꯤꯕꯤꯒꯤ ꯊꯃꯣꯏꯗ ꯊꯋꯥꯟꯕꯨ ꯂꯣꯟꯅ ꯂꯥꯠꯆꯈ꯭ꯔꯦ꯫ ꯑꯗꯨꯕꯨ ꯊꯋꯥꯟꯗꯤ ꯂꯥꯏꯔꯕꯤ ꯂꯨꯈ꯭ꯔꯥꯕꯤ ꯑꯃꯒꯤ ꯃꯆꯥꯅꯤ, ꯃꯔꯝ ꯑꯗꯨꯅ ꯃꯇꯤꯛ ꯃꯒꯨꯟ ꯂꯩꯔꯕ ꯃꯌꯥꯝꯅ ꯀꯤ ꯍꯪꯒꯣꯏꯅ ꯆꯠꯅꯔꯤꯕ ꯅꯤꯡꯊꯧ ꯑꯃꯗꯤ ꯃꯆꯥꯅꯨꯄꯤ ꯔꯥꯖꯀꯨꯃꯥꯔꯤ ꯑꯃꯒ ꯀꯔꯝꯅ ꯄꯨꯟꯁꯤ ꯂꯩꯄꯨꯟ ꯁꯦꯝꯒꯅꯤ? ꯑꯣꯏꯊꯣꯛꯂꯔꯣꯏꯗꯕ ꯋꯥꯐꯝ ꯑꯃ ꯑꯣꯏꯔꯕꯁꯨ ꯅꯤꯡꯊꯤꯕꯤꯗꯤ ꯃꯥꯒꯤ ꯄꯨꯛꯅꯤꯡ ꯋꯥꯈꯜꯅ ꯊꯋꯥꯟꯕꯨ ꯍꯦꯛ ꯎꯕ ꯑꯃꯗꯤ ꯃꯥꯒꯤ ꯈꯣꯟꯖꯦꯜ ꯇꯥꯔꯨꯕꯗꯨꯗꯒꯤ ꯊꯋꯥꯟꯒꯤ ꯋꯥꯈꯜꯗ ꯈꯟꯗꯨꯅ ꯂꯩꯈꯤꯔꯝꯃꯤ꯫ ꯅꯤꯡꯊꯧ ꯑꯃꯗꯤ ꯔꯥꯖꯀꯨꯃꯥꯔꯤꯅ ꯄꯦꯟꯕꯤꯔꯗꯨꯅ ꯊꯋꯥꯟꯕꯨ ꯁꯅꯥ ꯀꯣꯅꯨꯡꯁꯤꯗ ꯂꯩꯅꯕ ꯑꯌꯥꯕ ꯑꯃ ꯄꯤꯕꯤꯔꯝꯃꯤ꯫ ꯃꯇꯝꯅ ꯑꯁꯨꯝ ꯍꯧꯈꯤꯕꯅ ꯍꯞꯇꯥ ꯑꯃ ꯆꯨꯞꯅ ꯆꯠꯊꯒꯗꯕ ꯏꯁꯩ ꯁꯛꯄꯒꯤ ꯆꯥꯡꯗꯝꯅꯕꯒꯤ ꯀꯨꯝꯍꯩ ꯄꯥꯡꯊꯣꯔꯛꯄꯗ ꯊꯋꯥꯟꯕꯨ ꯀꯅꯥꯅꯁꯨ ꯃꯥꯏꯊꯤꯕ ꯄꯤꯕ ꯉꯝꯂꯝꯗꯦ꯫ ꯅꯤꯡꯊꯧꯅ ꯄꯦꯜꯂꯗꯨꯅ ꯁꯅꯥ ꯂꯨꯄꯥ ꯀꯌꯥ ꯊꯋꯥꯟꯒꯤ ꯃꯅꯥ ꯑꯣꯏꯅ ꯄꯤꯕꯤꯔꯝꯃꯤ꯫ ꯍꯞꯇꯥ ꯑꯃ ꯁꯨꯞꯅ ꯆꯠꯊꯔꯛꯄ ꯀꯨꯝꯍꯩ ꯑꯗꯨꯗ ꯅꯤꯡꯊꯤꯕꯤꯅ ꯂꯣꯟꯅ ꯊꯋꯥꯟꯕꯨ ꯌꯦꯡꯖꯕꯗꯨ ꯊꯋꯥꯟ ꯃꯁꯥꯃꯛꯁꯨ ꯈꯪꯂꯝꯃꯤ꯫ ꯃꯥꯁꯨ ꯔꯥꯖꯀꯨꯃꯥꯔꯤ ꯅꯤꯡꯊꯤꯕꯤꯒꯤ ꯐꯖꯔꯕ ꯃꯁꯛ ꯃꯇꯧ ꯑꯗꯨꯗ ꯑꯄꯥꯝ ꯅꯨꯡꯁꯤꯕꯗꯤ ꯄꯣꯛꯂꯤꯕꯅꯤ, ꯑꯗꯨꯕꯨ ꯃꯥꯗꯤ ꯂꯥꯏꯔꯕ ꯃꯆꯥꯅꯤ, ꯑꯗꯨꯅ ꯊꯤꯛꯅꯦꯝꯕ ꯑꯩꯅ ꯊꯥ ꯂꯥꯝꯕꯗꯤ ꯀꯩꯗꯧꯅꯨꯡꯗ ꯑꯣꯏꯊꯣꯛꯂꯔꯣꯏ ꯈꯟꯗꯨꯅ ꯊꯋꯥꯟꯁꯨ ꯋꯥ ꯑꯃꯇꯗꯤ ꯍꯥꯏꯗꯣꯛꯂꯝꯗꯦ꯫ ꯅꯤꯡꯊꯧ ꯁꯅꯥꯍꯣꯡꯕ ꯃꯁꯥꯃꯛꯁꯨ ꯃꯆꯥꯅꯨꯄꯤꯅ ꯈꯟꯖꯔꯤ ꯋꯥꯈꯜ ꯑꯗꯨ ꯎꯕ ꯐꯪꯂꯗꯨꯅ ꯅꯣꯡꯃ ꯁꯅꯥꯍꯣꯡꯕꯅ "ꯏꯄꯥꯒꯤ ꯕꯦꯝꯃ, ꯏꯆꯥꯒꯤ ꯊꯃꯣꯏꯗ ꯊꯋꯥꯟ ꯍꯥꯏꯕ ꯅꯨꯄꯥꯁꯤꯕꯨ ꯂꯣꯟꯅ ꯅꯨꯡꯁꯤꯖꯩ ꯍꯥꯏꯕ ꯏꯄꯥ ꯈꯪꯏ꯫ ꯇꯁꯦꯡꯅ ꯍꯥꯏꯌꯣ, ꯏꯆꯥꯅꯕꯨ ꯄꯥꯝꯂꯕꯗꯤ ꯏꯄꯥꯅ ꯊꯋꯥꯟꯒꯤ ꯃꯐꯝꯗ ꯏꯆꯥꯕꯨ ꯊꯥꯖꯒꯅꯤ." ꯃꯄꯥ ꯅꯤꯡꯊꯧꯒꯤ ꯋꯥꯗꯨ ꯇꯥꯕꯗ ꯅꯤꯡꯊꯤꯕꯤꯗꯤ ꯍꯔꯥꯎꯕꯒꯤ ꯄꯟꯈꯩ ꯂꯩꯇ꯭ꯔꯗꯨꯅ ꯃꯄꯥꯕꯨꯡ ꯃꯍꯥꯔꯥꯖꯕꯨ ꯈꯨꯔꯨꯝꯖꯗꯨꯅ "ꯄꯥꯕꯨꯡ ꯃꯍꯥꯔꯥꯖ, ꯅꯆꯥꯒꯤ ꯊꯃꯣꯏꯗ ꯊꯋꯥꯟꯕꯨ ꯑꯩꯒꯤ ꯏꯄꯨꯔꯣꯏꯕ ꯑꯣꯏꯕꯗ ꯃꯇꯤꯛ ꯆꯞ ꯆꯥꯕ ꯃꯤꯑꯣꯏ ꯑꯃꯅꯤ ꯍꯥꯏꯅ ꯈꯟꯈ꯭ꯔꯦ꯫ ꯄꯥꯕꯨꯡꯅ ꯌꯥꯕꯤꯔꯕꯗꯤ ꯅꯆꯥꯒꯤ ꯑꯅꯤꯡꯕꯁꯦ ꯊꯨꯡꯍꯟꯕꯤꯌꯨ." ꯃꯆꯥꯒꯤ ꯑꯄꯥꯝꯕ ꯈꯪꯂꯕꯗ ꯁꯅꯥꯍꯣꯡꯕ ꯅꯤꯡꯊꯧꯅ ꯊꯋꯥꯟꯕꯨ ꯃꯅꯥꯛꯇ ꯀꯧꯔꯧ ꯍꯥꯏꯅ ꯁꯅꯥ ꯌꯥꯊꯪ ꯇꯥꯎꯊꯈꯤ꯫ ꯊꯋꯥꯟꯁꯨ ꯆꯪꯉꯛꯇꯨꯅ ꯁꯅꯥꯍꯣꯡꯕꯗ ꯈꯨꯔꯨꯝꯖꯗꯨꯅ "ꯏꯅꯤꯡꯊꯧ, ꯅꯅꯥꯏ ꯑꯩꯕꯨ ꯀꯧꯕꯤꯕꯗꯤ ꯀꯔꯤ ꯁꯅꯥ ꯌꯥꯊꯪ ꯇꯥꯛꯄꯤꯒꯗꯕꯅꯣ?" "ꯊꯋꯥꯟ, ꯅꯪꯒꯤ ꯏꯁꯩꯗ ꯅꯤꯡꯊꯧ ꯑꯩꯕꯨ ꯄꯦꯜꯍꯟꯕꯒꯤꯗꯃꯛ ꯑꯩꯒꯤ ꯏꯆꯥ ꯅꯥꯏꯇꯣꯝ ꯌꯥꯎꯖꯕꯤ ꯔꯥꯖꯀꯨꯃꯥꯔꯤ ꯅꯤꯡꯊꯤꯕꯤꯕꯨ ꯅꯪꯒꯤ ꯅꯐꯝꯗ ꯊꯥꯖꯔꯒꯦ ꯍꯥꯏꯅ ꯈꯜꯂꯤ꯫ ꯅꯤꯡꯊꯧ ꯑꯩꯒꯤ ꯑꯄꯥꯝꯕꯁꯦ ꯅꯪꯕꯨ ꯌꯥꯅꯤꯡꯕ꯭ꯔꯥ?" ꯊꯋꯥꯟꯗꯤ ꯅꯤꯡꯊꯧ ꯃꯁꯥꯃꯛꯅ ꯃꯆꯥ ꯅꯤꯡꯉꯣꯜꯕꯨ ꯃꯐꯝꯗ ꯊꯥꯖꯔꯒꯦ ꯍꯥꯏꯕ ꯄꯥꯎ ꯑꯁꯤ ꯇꯥꯕꯗ ꯍꯔꯥꯎꯈꯤꯕꯅ ꯍꯥꯏꯐꯝ ꯇꯧꯐꯝ ꯈꯪꯗ꯭ꯔꯗꯨꯅ ꯇꯨꯃꯤꯟꯅ ꯂꯩꯈꯤꯔꯝꯃꯤ꯫ ꯊꯋꯥꯟꯗꯤ ꯅꯤꯡꯊꯧ ꯃꯁꯥꯃꯛꯅ ꯃꯆꯥ ꯅꯤꯡꯉꯣꯜꯕꯨ ꯃꯐꯝꯗ ꯊꯥꯖꯔꯒꯦ ꯍꯥꯏꯕ ꯄꯥꯎ ꯑꯁꯤ ꯇꯥꯕꯗ ꯍꯔꯥꯎꯈꯤꯕꯅ ꯍꯥꯏꯐꯝ ꯇꯧꯐꯝ ꯈꯪꯗ꯭ꯔꯗꯨꯅ ꯇꯨꯃꯤꯟꯅ ꯂꯩꯔꯝꯃꯤ꯫ ꯊꯋꯥꯟꯒꯤ ꯃꯆꯤꯟꯗꯒꯤ ꯄꯥꯎꯈꯨꯝ ꯑꯃꯠꯇ ꯄꯤꯔꯛꯇ꯭ꯔꯕꯗꯨꯗ ꯔꯥꯖꯀꯨꯃꯥꯔꯤ ꯅꯤꯡꯊꯤꯕꯤ ꯃꯊ꯭ꯋꯥꯏ ꯑꯗꯨ ꯅꯨꯡꯉꯥꯏꯖꯔꯝꯗꯦ꯫ ꯊꯋꯥꯟꯅ ꯃꯥꯕꯨ ꯄꯥꯝꯕꯤꯔꯝꯒꯗ꯭ꯔꯥ ꯄꯥꯝꯕꯤꯔꯝꯂꯣꯏꯗ꯭ꯔꯥ ꯈꯟꯕꯗ ꯃꯁꯥꯗꯨ ꯂꯩꯇꯥꯕ ꯉꯝꯖꯔꯝꯗꯦ꯫ ꯊꯋꯥꯟꯁꯨ ꯇꯞꯅ ꯅꯤꯡꯊꯧ ꯁꯅꯥꯍꯣꯡꯕꯒꯤ ꯃꯐꯝꯗ ꯈꯨꯔꯨꯝꯖꯗꯨꯅ "ꯏꯅꯤꯡꯊꯧ, ꯇꯥꯛꯄꯤꯔꯤꯕꯗꯣ ꯅꯅꯥꯏ ꯑꯩꯒꯤ ꯏꯐꯝꯗꯗꯤ ꯁꯔꯒꯕꯨ ꯏꯈꯨꯠꯃꯛꯅ ꯂꯥꯝꯕ ꯐꯪꯖꯕꯒ ꯆꯞ ꯃꯥꯟꯅꯈ꯭ꯔꯦ꯫ ꯅꯅꯥꯏꯒꯤ ꯊꯃꯣꯏꯗꯁꯨ ꯃꯆꯥ ꯏꯕꯦꯝꯃꯕꯨ ꯂꯣꯟꯅ ꯅꯨꯡꯁꯤꯖꯕ ꯐꯥꯎꯖꯩ, ꯑꯗꯨꯕꯨ ꯑꯩꯗꯤ ꯂꯥꯏꯔꯕ ꯂꯨꯈ꯭ꯔꯥꯕꯤ ꯃꯆꯥ ꯑꯃ ꯑꯣꯏꯔꯨꯕꯅ ꯏꯇꯤꯛ ꯏꯄꯥ ꯆꯥꯖꯗꯦ ꯈꯟꯗꯨꯅ ꯅꯅꯥꯏꯅ ꯈꯣꯡꯐꯝ ꯑꯗꯣ ꯍꯟꯗꯣꯛꯆꯔꯨꯕꯅꯤ꯫ ꯏꯁꯣꯔ ꯃꯥꯒꯤ ꯊꯧꯖꯥꯜꯅ ꯉꯁꯤꯗꯤ ꯅꯅꯥꯏꯒꯤ ꯅꯤꯡꯕ ꯊꯨꯡꯖꯔꯦ." ꯊꯋꯥꯟꯒꯤ ꯊꯃꯣꯏꯒꯤ ꯑꯁꯦꯡꯕ ꯋꯥꯗꯨ ꯈꯪꯂꯕꯗ ꯁꯅꯥꯍꯣꯡꯕ ꯅꯤꯡꯊꯧꯅꯁꯨ ꯃꯆꯥꯕꯨ ꯊꯋꯥꯟꯒꯤ ꯃꯐꯝꯗ ꯀꯩꯁꯨ ꯆꯤꯡꯅꯕ ꯂꯩꯇꯅ ꯊꯥꯖꯔꯒꯦ ꯍꯥꯏꯅ ꯈꯟꯈꯤꯔꯝꯃꯤ꯫ ꯊꯋꯥꯟꯒꯤ ꯊꯃꯣꯏꯗꯒꯤ ꯊꯣꯛꯂꯛꯄ ꯁꯦꯡꯂꯕ ꯊꯃꯣꯏꯒꯤ ꯌꯥꯋꯥ ꯀꯌꯥꯗꯨ ꯇꯥꯔꯨꯕꯗꯒꯤ ꯅꯤꯡꯊꯤꯕꯤ ꯃꯍꯥꯛꯇꯤ ꯊꯋꯥꯟꯕꯨ ꯍꯦꯟꯅ ꯅꯨꯡꯁꯤꯈꯤꯕ ꯍꯥꯏꯕꯗꯨ ꯑꯣꯏꯈ꯭ꯔꯦ꯫ ꯂꯥꯏꯔꯕꯤ ꯃꯃꯥ ꯂꯩꯕꯥꯛ ꯂꯩꯕꯨꯁꯨ ꯂꯧꯕꯤꯔꯨꯗꯨꯅ ꯃꯆꯥ ꯊꯋꯥꯟ ꯑꯃꯗꯤ ꯔꯥꯖꯀꯨꯃꯥꯔꯤ ꯅꯤꯡꯊꯤꯕꯤ ꯑꯅꯤꯒꯤ ꯂꯨꯍꯣꯡꯕꯕꯨ ꯌꯥꯎꯍꯜꯂꯝꯃꯤ꯫ ꯍꯧꯖꯤꯛꯇꯤ ꯂꯥꯏꯔꯕꯤ ꯂꯩꯕꯥꯛ ꯂꯩꯁꯨ ꯉꯁꯤꯗꯤ ꯁꯅꯥ ꯀꯣꯅꯨꯡꯗ ꯑꯋꯥꯠ ꯑꯄꯥ ꯂꯩꯇꯕ ꯅꯨꯡꯉꯥꯏꯅ ꯄꯥꯟꯕ ꯍꯥꯏꯕꯗꯨ ꯑꯣꯏꯔꯝꯃꯤ꯫ ꯅꯤꯡꯊꯤꯕꯤ ꯃꯍꯥꯛꯁꯨ ꯋꯥꯔꯛꯂ ꯃꯇꯝꯗ ꯃꯄꯨꯔꯣꯏꯕ ꯊꯋꯥꯟꯅ ꯏꯁꯩ ꯁꯛꯄꯤꯗꯨꯅ ꯑꯋꯥꯕ ꯑꯃꯠꯇ ꯂꯩꯇꯅ ꯅꯨꯡꯉꯥꯏ ꯌꯥꯏꯐꯅ ꯄꯥꯟꯈꯤꯔꯝꯃꯤ꯫